ꯑꯩꯈꯣꯏ ꯃꯌꯥꯝꯅ ꯍꯦꯟꯅ ꯈꯪꯕꯤꯔꯦ, ꯀꯣꯡꯒ꯭ꯔꯦꯁ ꯄꯥꯔꯇꯤ ꯑꯃꯁꯨꯡ ꯑꯣꯄꯣꯖꯤꯁꯟꯗ ꯂꯩꯕ ꯄꯣꯂꯤꯇꯤꯀꯦꯜ ꯄꯥꯔꯇꯤ 10 ꯃꯅꯤꯄꯨꯔꯒꯤ, ꯃꯁꯤꯅ ꯍꯟꯗꯛꯀꯤ ꯏꯔꯥꯡ, ꯍꯟꯗꯛꯀꯤ ꯏꯍꯧ ꯀ꯭ꯔꯥꯏꯁꯤꯁ, ꯂꯩꯕꯥꯛꯀꯤ ꯑꯋꯥ ꯑꯅꯥ ꯑꯁꯤꯗ ꯃꯄꯥꯟꯗ ꯆꯠꯇꯅ, ꯗꯦꯜꯂꯤꯗ ꯆꯠꯇꯅ, ꯃꯤ ꯀꯌꯥ ꯎꯅꯗꯅ, ꯏꯚꯟ ꯑꯣꯄꯣꯖꯤꯁꯟꯗ ꯂꯩꯕ ꯄꯥꯔꯇꯤꯁꯤꯡꯅ ꯄꯨꯜꯂꯒ ꯄꯥꯔꯂꯥꯃꯦꯟꯠꯇ ꯑꯣꯅꯔꯦꯕꯜ ꯄ꯭ꯔꯥꯏꯝ ꯃꯤꯅꯤꯁꯇꯔ ꯃꯣꯗꯤꯅ ꯋꯥ ꯉꯥꯡꯉꯨ ꯍꯥꯏꯕ ꯌꯥꯗꯕ ꯃꯇꯝꯗ ꯅꯣ ꯀꯟꯐꯤꯗꯦꯟꯁ ꯃꯣꯁꯟꯅꯆꯤꯡꯕ ꯊꯥꯡꯒꯠꯇꯅ ꯑꯩꯈꯣꯏꯒꯤ ꯋꯥ ꯅꯝꯗꯅ ꯉꯥꯡꯍꯟꯅꯕ ꯍꯣꯠꯅꯕ, ꯑꯗꯨꯁꯨ ꯃꯍꯥꯛꯅ ꯄ꯭ꯔꯥꯏꯝ ꯃꯤꯅꯤꯁꯇꯔ ꯑꯃ ꯑꯣꯏꯅ ꯉꯥꯡꯈꯤꯗꯕ, ꯃꯍꯥꯛꯅ BJPꯒꯤ ꯀꯔꯃꯤ ꯑꯃ ꯑꯣꯏꯅ, BJPꯒꯤ ꯊꯧꯄꯨꯕ ꯑꯃ ꯑꯣꯏꯅ, BJP ꯑꯃ ꯑꯣꯏꯅ ꯋꯥ ꯉꯥꯡꯈꯤꯕ ꯃꯌꯥꯝꯅ ꯂꯣꯏꯅꯃꯛ ꯈꯪꯅꯔꯕ ꯉꯥꯛꯇꯅꯤ꯫ ꯑꯗꯨꯕꯨ ꯃꯗꯨꯗ ꯉꯥꯡꯈꯤꯗꯕ ꯀꯌꯥ ꯑꯗꯨꯒꯤ ꯃꯇꯥꯡꯗ ꯑꯩꯈꯣꯏꯅ ꯂꯩꯕꯥꯛꯀꯤ ꯃꯅꯤꯄꯨꯔꯒꯤ ꯅꯤꯡꯊꯤꯅ ꯄꯟꯈꯤꯗꯦ ꯍꯥꯏꯔꯒꯁꯨ, ꯀꯔꯤ ꯍꯥꯏꯅ ꯍꯥꯏꯕꯒꯦ ꯍꯥꯏꯕ ꯃꯇꯝꯗ, ꯀꯪꯒ꯭ꯔꯦꯁꯅ ꯂꯥꯎꯁꯟꯕꯗꯒꯤ, ꯀꯪꯒ꯭ꯔꯦꯁꯅ ꯇꯧꯕꯗꯒꯤꯅꯤ ꯍꯥꯏꯗꯅ ꯑꯦꯂꯤꯒꯦꯁꯟ ꯃꯌꯥꯝ ꯑꯃ ꯇꯧꯕ ꯂꯩꯈ꯭ꯔꯦ꯫ ꯃꯗꯨ ꯐꯣꯜꯁ ꯑꯦꯂꯤꯒꯦꯁꯟꯅꯤ ꯍꯥꯏꯕꯁꯤ ꯂꯩꯕꯥꯛ ꯃꯤꯌꯥꯝꯅ ꯈꯪꯉꯤ, ꯑꯩꯈꯣꯏ ꯈꯨꯗꯤꯡꯃꯛꯅ ꯈꯪꯉꯤ꯫ ꯑꯗꯨꯒ ꯂꯣꯏꯅ ꯂꯣꯏꯅꯅ ꯃꯥꯟꯅꯕ ꯃꯑꯣꯡꯗ ꯍꯧꯖꯤꯛ ꯂꯥꯛꯏꯕ ꯃꯑꯣꯡ ꯑꯁꯤ ꯃꯅꯤꯄꯨꯔꯗꯁꯨ ꯀꯔꯤ ꯇꯧꯒꯦ ꯍꯥꯏꯕ ꯃꯇꯝꯗ, ꯑꯩꯈꯣꯏꯒꯤ ꯍꯥꯏꯔꯤꯕ ꯇꯥꯡ 29 ꯋꯥꯟ ꯗꯦ ꯑꯦꯁꯦꯝꯕ꯭ꯂꯤ ꯁꯦꯁꯟ ꯀꯧꯕ ꯅꯨꯃꯤꯠ ꯑꯁꯤꯃꯛꯇꯗ ꯑꯣꯅꯔꯦꯕꯜ ꯃꯤꯅꯤꯁꯇꯔ ꯑꯃꯁꯨ ꯑꯣꯏꯔꯤꯕ ꯁ꯭ꯔꯤ ꯒꯣꯕꯤꯟꯗꯥꯁ ꯀꯣꯟꯊꯧꯖꯝꯅꯁꯨ ꯃꯥꯅ DIPRꯒꯤ ꯑꯣꯗꯤꯇꯣꯔꯤꯌꯝꯗ ꯃꯥꯅ ꯍꯥꯏꯈ꯭ꯔꯦ꯫ ꯃꯗꯨꯗꯤ ꯀꯔꯤ ꯍꯥꯏꯈꯤꯒꯦ ꯍꯥꯏꯕꯗ, ꯀꯣꯡꯒ꯭ꯔꯦꯁꯅ ꯂꯥꯡꯁꯤꯜꯂꯛꯄꯗꯒꯤ, ꯂꯥꯎꯁꯤꯜꯂꯛꯄꯗꯒꯤ, ꯃꯍꯥꯛꯅ ꯀꯣꯏꯔꯥꯎ ꯂꯥꯎꯕꯗꯒꯤ ꯍꯥꯏꯕ ꯋꯥꯍꯩꯐꯥꯎ ꯁꯤꯖꯤꯟꯅ ꯃꯥꯟꯅꯩ꯫ ꯑꯁꯤꯒꯨꯝꯕ ꯑꯩꯈꯣꯏꯅ ꯂꯩꯕꯥꯛꯀꯤ ꯋꯥ ꯈꯟꯅꯕ ꯉꯝꯈꯤꯗꯕꯅꯤ ꯍꯥꯏꯗꯅ ꯌꯥꯝꯅ ꯃꯤꯁꯂꯤꯗꯤꯡ ꯑꯣꯏꯕ ꯄꯥꯎ ꯁꯟꯗꯣꯛꯄ ꯍꯥꯏꯕ ꯇꯥꯔꯦ꯫ ꯌꯥꯝꯅ ꯍꯥꯟꯅꯁꯨ ꯃꯔꯤ ꯃꯉꯥ ꯇꯔꯨꯛꯂꯛꯄꯨ ꯁꯨꯔꯝꯃꯅꯤ ꯑꯩꯈꯣꯏꯒꯤ ꯀꯥꯔꯕ, ꯍꯥꯏꯕꯗꯤ MLA ꯑꯣꯏꯕꯤꯔꯛꯑꯕ ꯑꯗꯨꯒꯨꯝꯕ ꯌꯥꯝꯅ ꯁꯦꯅꯤꯌꯔ, ꯑꯗ ꯑꯩꯈꯣꯏꯒꯤ ꯄꯣꯂꯤꯇꯤꯁꯤꯌꯟ ꯑꯃꯅ ꯑꯁꯨꯝꯅ ꯊꯝꯕꯤꯕ ꯑꯁꯤ ꯌꯥꯝꯅ ꯂꯥꯏꯕꯛ ꯊꯤꯕꯅꯤ꯫ ꯑꯗꯨꯒꯤ ꯃꯊꯛꯇ ꯍꯦꯟꯅ ꯂꯥꯏꯕꯛ ꯊꯤꯕ ꯑꯃꯅ ꯑꯃꯨꯛ ꯍꯥꯏꯕ ꯇꯥꯔꯦ, ꯀꯔꯤ ꯍꯥꯏꯒꯦ ꯍꯥꯏꯕꯗ, ꯃꯤꯌꯥꯝꯅ ꯃꯁꯤ ꯍꯥꯏꯖꯔꯒꯁꯨ ꯑꯩꯈꯣꯏꯒꯤ ꯂꯩꯔꯤꯕ ꯀꯣꯡꯒ꯭ꯔꯦꯁ ꯄꯥꯔꯇꯤꯒꯤ ꯂꯤꯗꯔꯁꯤꯡꯅ, ꯁꯦꯅꯤꯌꯔ ꯂꯤꯗꯔꯁꯤꯡꯅ ꯀꯌꯥꯔꯛ ꯃꯁꯤꯒꯤ ꯃꯇꯥꯡꯗ ꯍꯥꯏꯕ, ꯑꯣꯅꯔꯦꯕꯜ MLAꯁꯤꯡꯅ ꯍꯥꯏꯕ ꯀꯌꯥꯔꯛ ꯂꯩꯈ꯭ꯔꯦ, ꯑꯦꯁꯦꯝꯕ꯭ꯂꯤꯒꯤ ꯃꯇꯥꯡꯗꯨ ꯁꯨꯃꯥꯏ ꯁꯨꯃꯥꯏꯅ ꯇꯧꯕꯅꯤ ꯍꯥꯏꯗꯅ꯫ ꯃꯗꯨꯗ ꯍꯟꯖꯤꯟ ꯍꯟꯖꯤꯟ ꯑꯩꯈꯣꯏꯅ ꯑꯃꯨꯛ ꯀ꯭ꯂꯦꯔꯤꯐꯤꯀꯦꯁꯟ ꯇꯧꯕꯒꯤ ꯃꯊꯧ ꯇꯥꯔꯣꯏꯗ꯭ꯔꯥ ꯈꯟꯖꯗꯨꯅ ꯂꯩꯕꯥꯛ ꯃꯤꯌꯥꯝꯅ ꯑꯩꯈꯣꯏꯕꯨ ꯃꯈꯣꯏ ꯑꯋꯥꯏ ꯑꯈꯨꯝ ꯇꯧꯅꯗꯨꯅ ꯂꯩꯔꯦ, ꯍꯥꯏꯅ ꯍꯥꯏꯈꯤꯗ꯭ꯔꯥ ꯍꯥꯏꯅ ꯈꯜꯂꯤꯉꯩ ꯃꯤꯀꯨꯞꯁꯤꯗ, ꯉꯔꯥꯡꯃꯛꯁꯤ ꯁꯦꯞꯇꯦꯝꯕꯔꯒꯤ ꯇꯥꯡ 2ꯁꯤꯗ ꯑꯩꯈꯣꯏꯒꯤ ꯍꯥꯟꯅꯒꯤ ꯑꯣꯅꯔꯦꯕꯜ ꯆꯤꯐ ꯃꯤꯅꯤꯁꯇꯔ ꯔꯥꯙꯥꯕꯤꯅꯣꯗ ꯀꯣꯏꯖꯝ ꯊꯥꯡꯃꯩꯕꯟ ACꯗꯒꯤ ꯀꯥꯔꯛꯑꯝꯕ, ꯃꯉꯥꯔꯛꯄꯨ ꯁꯨꯔꯝꯃꯅꯤ ꯃꯥꯅ ꯀꯥꯔꯛꯈꯤꯕ ꯑꯁꯤ꯫ ꯃꯍꯥꯛꯅ ꯑꯃꯨꯛ ꯀꯔꯤ ꯍꯥꯏꯔꯛꯀꯦ ꯍꯥꯏꯕ ꯃꯇꯝꯗ, ꯃꯍꯥꯛꯅ ISTVꯒꯤ ꯑꯦꯛꯁꯀ꯭ꯂꯨꯁꯤꯚ ꯏꯟꯇꯔꯚ꯭ꯌꯨ ꯃꯥꯜꯂꯤ, ꯑꯩꯅ ISTVꯗ ꯊꯦꯡꯅꯖꯩ, ꯑꯗꯨꯒ ꯂꯣꯀꯦꯜ ꯃꯦꯗꯤꯌꯥ ꯅ꯭ꯌꯨꯁꯄꯦꯄꯔꯁꯤꯡꯗꯁꯨ ꯑꯗꯨꯃꯛ ꯊꯦꯡꯅꯔꯦ꯫ ꯃꯥꯅ ꯍꯥꯏꯈꯤꯕ ꯃꯇꯝꯗ, ꯍꯧꯖꯤꯛꯀꯤ ꯂꯩꯔꯤꯕ ꯄꯣꯠ ꯑꯁꯤ ꯑꯣꯄꯣꯖꯤꯁꯟꯅ ꯗ꯭ꯔꯃꯥ ꯇꯧꯕꯅꯤ ꯍꯥꯏꯕꯒꯤ ꯃꯑꯣꯡ, ꯑꯣꯄꯣꯖꯤꯁꯟꯅ ꯃꯁꯤ ꯑꯗꯨꯝ ꯆꯠꯊꯍꯜꯂꯝꯕ ꯌꯥꯕꯅꯤ, ꯑꯗꯨꯕꯨ ꯗ꯭ꯔꯃꯥ ꯇꯧꯕꯗꯒꯤ ꯑꯩꯈꯣꯏꯒꯤ ꯑꯣꯅꯔꯦꯕꯜ CLP leader Shri ꯏꯕꯣꯕꯤꯒꯤ ꯃꯤꯡꯕꯨ ꯄꯜꯂꯒ ꯃꯍꯥꯛꯅ ꯁꯨꯃꯥꯏꯅ ꯍꯥꯏꯈꯤꯕ ꯃꯇꯥꯡ ꯑꯁꯤ ꯂꯥꯛꯄꯗꯒꯤ ꯋꯥꯐꯝ ꯑꯁꯤ ꯁꯦꯡꯗꯣꯛꯇꯕ ꯌꯥꯗꯕꯒꯤ ꯃꯇꯥꯡ ꯑꯃ ꯂꯩꯔꯕ꯭ꯔꯥ ꯈꯟꯖꯗꯨꯅ ꯉꯁꯤꯒꯤ ꯑꯁꯤꯒꯨꯝꯕ ꯕ꯭ꯔꯤꯐꯤꯡ ꯑꯁꯤ ꯊꯝꯖꯕꯅꯤ꯫ ꯍꯥꯏꯖꯅꯤꯡꯉꯤꯕ ꯋꯥꯐꯝꯗꯤ, ꯔꯥꯙꯥꯕꯤꯅꯣꯗ ꯀꯣꯏꯖꯝ ꯃꯉꯥꯔꯛ ꯍꯦꯟꯅ, ꯃꯉꯥꯔꯛ ꯀꯥꯔꯕ ꯑꯃꯅꯤ꯫ ꯃꯍꯥꯛ ꯃꯅꯤꯄꯨꯔꯒꯤ ꯆꯤꯐ ꯃꯤꯅꯤꯁꯇꯔꯁꯨ ꯑꯣꯏꯔꯝꯃꯕꯅꯤ꯫ ꯊꯥ 3ꯒ ꯃꯈꯥꯏ ꯑꯃꯨꯛ ꯑꯣꯏꯒꯅꯤ, ꯑꯦꯛꯖꯦꯛꯂꯤ ꯇꯨ ꯕꯤ ꯄ꯭ꯔꯤꯁꯥꯏꯁ, ꯊꯥ 3ꯒ ꯅꯨꯃꯤꯠ 16ꯅꯤ ꯑꯣꯏꯔꯝꯕ ꯌꯥꯏ꯫ ꯑꯣꯏꯔꯝꯂꯕ ꯑꯁꯨꯛ ꯌꯥꯝꯅ ꯑꯩꯈꯣꯏꯒꯤ ꯁꯦꯅꯤꯌꯔ ꯑꯣꯏꯕ ꯄꯣꯂꯤꯇꯤꯁꯤꯌꯟ ꯑꯃꯅ ꯑꯦꯁꯦꯝꯕ꯭ꯂꯤꯒꯤ ꯂꯩꯔꯤꯕ ꯑꯩꯈꯣꯏꯒꯤ ꯃꯥꯒꯤ ꯀꯟꯗꯛ ꯑꯣꯐ ꯕꯤꯖꯤꯅꯦꯁ, ꯑꯗꯨꯒ ꯂꯩꯔꯤꯕ ꯈꯨꯗꯤꯡꯃꯛ ꯄ꯭ꯔꯣꯁꯤꯗ꯭ꯌꯨꯔꯁꯤꯡ ꯑꯁꯤ ꯅꯤꯡꯊꯤꯅ ꯈꯪꯂꯕ ꯅꯨꯄꯥ ꯑꯃꯅ ꯑꯁꯨꯝꯅ ꯗ꯭ꯔꯃꯥꯒꯤ ꯃꯑꯣꯡꯅꯦꯅ ꯄ꯭ꯔꯖꯥꯁꯤꯡꯅ ꯂꯧꯅꯩ, ꯃꯗꯨ ꯍꯥꯏꯕꯅꯆꯤꯡꯕ ꯀꯃꯦꯟ ꯄꯤꯔꯛꯄ, ꯃꯗꯨ ꯑꯗꯨꯝ ꯆꯠꯊꯍꯜꯂꯝꯕ ꯌꯥꯕꯅꯤ ꯀꯥꯏꯅ ꯍꯥꯏꯔꯛꯄ ꯄꯣꯠꯁꯤ ꯌꯥꯝꯅ ꯁꯥꯊꯤꯅ ꯂꯥꯏꯕꯛ ꯊꯤꯕ ꯍꯥꯏꯕ ꯇꯥꯔꯦ, ꯑꯩꯈꯣꯏꯒꯤ ꯃꯅꯤꯄꯨꯔꯒꯤ ꯂꯩꯕ ꯄꯣꯂꯤꯇꯤꯀꯦꯜ ꯁꯤꯅꯔꯤꯑꯣ ꯑꯁꯤꯗ꯫ ꯑꯗꯨꯒ ꯃꯇꯥꯡꯁꯤꯗ ꯊꯝꯖꯅꯤꯡꯕꯗꯤ, ꯑꯩꯈꯣꯏꯅ ꯑꯍꯥꯟꯕꯃꯛꯇꯗ ꯃꯌꯥꯝꯅ ꯍꯦꯟꯅ ꯈꯪꯅꯔꯦ, ꯃꯗꯨꯗꯤ ꯍꯥꯏꯔꯤꯕ ꯁꯦꯁꯟ ꯑꯁꯤ ꯑꯃꯨꯛꯀ ꯍꯦꯟꯅ ꯍꯟꯖꯟ ꯍꯟꯖꯟꯅ ꯍꯥꯏꯅꯔꯒꯁꯨ ꯍꯟꯖꯟ ꯍꯟꯖꯟꯅ ꯑꯩꯈꯣꯏꯒꯤ ꯃꯤꯁꯑꯟꯗꯔꯁꯇꯦꯟ ꯇꯧꯕ, ꯈꯪꯕꯤꯗꯕ, ꯈꯪꯖꯤꯟꯅꯗꯕ ꯀꯌꯥ ꯑꯁꯤ ꯂꯩꯕꯅꯤꯅ, ꯑꯩꯈꯣꯏ ꯍꯥꯏꯗꯕ ꯌꯥꯗꯗꯅ ꯑꯃꯨꯛꯀ ꯍꯟꯅ ꯑꯩꯈꯣꯏꯒꯤ ꯁꯦꯅꯤꯌꯔ ꯂꯤꯗꯔꯁꯤꯡꯅ ꯍꯥꯏꯈ꯭ꯔꯒꯁꯨ ꯑꯃꯨꯛꯀ ꯍꯟꯅ ꯔꯤꯃꯥꯏꯟ ꯇꯧꯖꯕꯅꯤ, ꯋꯥꯔꯧꯕꯤꯕ ꯌꯥꯗꯦ꯫